ꯁꯤꯒꯤꯁꯦ ꯑꯉꯥꯡꯕꯅꯦ ꯄꯤꯡ ꯑꯣꯏꯅ ꯎꯔꯦ ꯚꯤꯗꯤꯑꯣꯁꯤꯗ ꯑꯗꯨꯒ ꯁꯤꯒꯤꯁꯤꯅ ꯇꯈꯦꯜꯂꯩ ꯑꯉꯥꯡꯕ ꯁꯤ ꯌꯥꯝ ꯐꯖꯅ ꯁꯥꯠꯂꯦ ꯆꯕꯨꯟ ꯑꯣꯏꯅ ꯁꯥꯠꯂꯤꯉꯩꯅ ꯌꯥꯝ ꯐꯖꯩ ꯉꯁꯤꯅ ꯈꯔ ꯑꯃꯨꯛ ꯁꯥꯠꯂꯝꯗ꯭ꯔꯦ ꯑꯦꯟꯊꯔꯤꯌꯝꯁꯨ ꯁꯥꯠꯂꯦ ꯑꯦꯟꯊꯔꯤꯌꯝꯁꯦ ꯁꯤꯅ ꯑꯉꯥꯡꯕꯅꯤ ꯁꯤ ꯊꯔꯣꯁꯤ ꯁꯥꯠꯂꯛꯇ꯭ꯔꯤ ꯑꯗꯨꯒ ꯁꯤꯒꯤꯁꯤꯅ ꯁꯤꯡ ꯑꯉꯥꯡꯕꯁꯤꯁꯨ ꯑꯗꯨꯝ ꯀꯦꯖꯤꯗ 150 ꯑꯗꯨꯃꯥꯏꯅ ꯄꯤꯌꯦ ꯑꯗꯨꯒ ꯁꯤꯒꯤꯁꯤꯅ ꯌꯥꯏꯊꯝꯅꯥ ꯃꯥꯟꯕꯤ ꯁꯤꯅ ꯁꯤꯡ ꯑꯃꯨꯕ ꯌꯥꯏꯊꯝꯅꯥ ꯃꯥꯟꯕꯤꯁꯦ ꯌꯥꯝ ꯇꯥꯡꯉꯦ ꯁꯤꯒꯤ ꯄꯥꯝꯕꯤꯁꯤꯗꯅꯦꯀꯣ ꯄꯣꯂꯤꯊꯤꯟꯗ ꯍꯥꯞꯄꯛꯄꯗꯨꯗ ꯂꯨꯄꯥ 500 100 ꯑꯗꯨꯝ ꯍꯥꯏꯅꯔꯒ ꯂꯧꯔꯁꯨ ꯌꯥꯏ ꯁꯤꯅ ꯁꯤꯡ ꯑꯉꯥꯡꯕ ꯌꯥꯏꯊꯝꯅꯥ ꯃꯥꯟꯕꯤꯁꯦ ꯒꯝꯂꯥ 1 2 ꯁꯤꯃꯁꯨ ꯊꯥꯔꯦ 3 ꯁꯤꯒ 4 5 ꯌꯥꯏꯊꯝꯅꯥ ꯃꯥꯟꯕꯤꯗ ꯔꯤꯁꯔꯁ ꯇꯧꯔꯤꯕ ꯑꯗꯣ ꯀꯦꯖꯤꯗ ꯂꯨꯄꯥ 10,000 ꯄꯤꯌꯦ ꯁꯤꯁꯦ ꯑꯗꯣ ꯃꯌꯥꯝꯗ ꯑꯗꯨꯝ ꯊꯥꯖꯤꯜꯂꯒꯅꯦꯀꯣ ꯍꯥꯏꯗꯤ ꯀꯨꯀꯤꯁꯤꯡꯅꯒ ꯁꯤꯅ ꯁꯤꯡ ꯑꯉꯥꯡꯕꯅꯦ ꯁꯤꯁꯨ ꯁꯤꯡ ꯑꯉꯥꯡꯕ ꯁꯤꯅ ꯁꯤꯡ ꯑꯃꯨꯕ ꯁꯤꯁꯨ ꯁꯤꯡ ꯑꯃꯨꯕ ꯒꯝꯂꯥꯗ ꯈꯔ ꯑꯃ ꯊꯥꯕꯅꯦ ꯀꯨꯀꯤꯁꯤꯡꯅ ꯄꯣꯄꯤ ꯊꯥꯗꯣꯏ ꯁꯔꯨꯛꯄꯨꯁꯨꯀꯣ ꯁꯤꯒꯨꯝꯕ ꯀꯥꯟꯅꯔꯕ ꯑꯩꯈꯣꯏ ꯍꯤꯗꯥꯛ ꯂꯥꯡꯊꯛ ꯀꯥꯟꯅꯕ ꯄꯣꯠꯁꯤꯡꯁꯦ ꯁꯤꯁꯦ ꯊꯥꯖꯤꯟꯕ ꯁꯤꯒꯤꯁꯦ ꯃꯥꯎꯔꯣꯝꯗꯒꯤꯗꯤ ꯁꯤꯡ ꯑꯉꯥꯡꯕꯁꯦ ꯑꯩꯈꯣꯏꯒꯤ ꯀꯩꯅꯣꯁꯤꯡ ꯅꯨꯄꯤꯁꯤꯡꯗꯨꯁꯨ ꯃꯔꯣꯟ ꯃꯔꯤ ꯃꯅꯤꯄꯨꯔꯤ ꯂꯣꯟꯒ ꯏꯐꯥꯎ ꯐꯥꯎꯅꯗꯕ ꯑꯣꯏꯌꯦꯕ ꯃꯥꯎ ꯃꯥꯔꯀꯦꯠꯇꯒꯤ ꯂꯩꯕꯅꯦ ꯑꯗꯨꯅ ꯄꯣꯄꯤꯒꯨꯝꯕ ꯊꯥꯗꯅ ꯃꯤꯑꯣꯏꯕꯒꯤ ꯏꯁꯥ ꯃꯥꯡꯅꯅꯕ ꯇꯧꯗꯣꯏ ꯁꯔꯨꯛꯄꯨꯁꯨ ꯁꯤꯒꯨꯝꯕ ꯀꯥꯟꯅꯔꯕ ꯃꯌꯥꯝꯁꯦ ꯊꯥꯖꯤꯜꯂꯒ ꯃꯅꯤꯄꯨꯔꯒꯤ ꯃꯄꯥꯟꯗ ꯐꯣꯔꯦꯟꯗ ꯅꯠꯇ꯭ꯔꯒ ꯏꯟꯗꯤꯌꯥꯒꯤ ꯑꯇꯣꯞꯄ ꯏꯁꯇꯦꯠꯁꯤꯡꯗ ꯊꯥꯗꯣꯛꯇꯨꯅ ꯁꯦꯟ ꯌꯥꯝꯅ ꯇꯥꯟꯕ ꯌꯥꯏ ꯆꯤꯡꯒꯤ ꯂꯝꯗꯅ ꯍꯦꯟꯅ ꯆꯥꯅꯩꯌꯦꯕ ꯃꯣꯏꯁꯤꯡꯁꯦ ꯄꯥꯝꯕꯤꯁꯦ ꯁꯤ ꯒ꯭ꯔꯦꯞ ꯍꯥꯏꯌꯦ ꯑꯩꯈꯣꯏ ꯇꯥꯇꯣꯟꯅ ꯂꯩꯔꯛꯏꯅꯦ ꯁꯤꯁꯦ ꯃꯄꯥꯟ ꯁꯥꯕꯒꯤ ꯀꯩꯅꯣ ꯂꯩꯔꯦ ꯁꯤꯗ ꯄꯥꯜꯂꯛꯇ꯭ꯔꯦ ꯑꯣꯏꯗ꯭ꯔꯦ ꯌꯦꯡ ꯇꯥꯔꯦ ꯃꯊꯪ ꯆꯍꯤ ꯉꯥꯏ ꯇꯥꯔꯦ ꯁꯤ ꯂꯐꯨ ꯃꯀꯥ ꯆꯥꯕꯤꯗꯨꯅꯤ ꯃꯀꯥꯁꯦ ꯌꯥꯝ ꯅꯧꯋꯦ ꯃꯀꯥ ꯊꯠꯂꯒ ꯑꯗꯨꯝ ꯆꯥꯒꯗꯕ ꯁꯤ ꯄꯥꯝꯕꯤꯁꯦ ꯁꯤꯒꯤꯁꯦ ꯂꯩꯍꯥꯎ ꯄꯥꯝꯕꯤꯅꯤ ꯏꯁꯤꯡ ꯆꯥꯎꯕꯗ ꯀꯪꯈ꯭ꯔꯤꯅꯦ ꯁ꯭ꯋꯥꯏꯗ ꯑꯃ ꯍꯧꯒꯠꯂꯛꯑꯦꯕ ꯁꯤꯁꯦ ꯑꯩꯅ ꯍꯣꯡꯗꯣꯛꯄꯤꯕꯅꯦ ꯑꯗꯣ ꯁꯤꯒꯤ ꯂꯐꯨꯁꯦ ꯃꯔꯨꯒꯨꯝꯕ ꯏꯁꯤꯡ ꯆꯥꯎꯕꯗꯨꯗ ꯃꯔꯨꯒꯨꯝꯕ ꯀꯩ ꯍꯥꯏꯅꯤ ꯑꯩꯈꯣꯏ ꯁꯤꯗ ꯇꯧꯁꯤꯜꯂꯛꯄ ꯃꯥꯜꯂꯦꯕ ꯑꯗꯣ ꯕꯣꯔꯥꯁꯤꯗ ꯊꯥꯖꯤꯜꯂꯦ ꯀꯣꯟꯅ ꯈꯤꯇꯪ ꯆꯥꯎꯔꯒ ꯂꯩꯕꯥꯛꯇ ꯍꯣꯡꯗꯣꯛꯀꯦꯅ ꯃꯀꯥ ꯑꯗꯨꯝ ꯍꯦꯛꯑꯒ ꯆꯥꯕ ꯌꯥꯝ ꯊꯣꯠꯂꯦ ꯌꯥꯝ ꯍꯥꯎꯋꯦꯅ ꯍꯥꯏ ꯑꯩꯈꯣꯏꯕꯨꯗꯤ ꯑꯃꯨꯛꯐꯥꯎ ꯆꯥꯗ꯭ꯔꯤꯀꯣ ꯍꯞꯇꯥꯖꯤꯠꯇ ꯑꯊꯣꯟꯕ ꯑꯉꯧꯕ ꯁꯥꯠꯂꯛꯑꯦ ꯁꯤꯗ ꯕ꯭ꯂꯨ ꯑꯃꯒ ꯊꯥꯖꯤꯟꯕꯤꯕꯅꯦ ꯑꯩꯅ ꯁꯤꯗ ꯕ꯭ꯂꯨ ꯑꯊꯣꯟꯕ ꯑꯃꯒ ꯊꯥꯖꯤꯟꯈꯤꯕꯅꯦ ꯑꯗꯣ ꯍꯟꯗꯛꯇꯤ ꯂꯩꯕꯥꯛ ꯂꯩꯍꯥꯎꯁꯦ ꯏꯐ ꯐꯥꯎꯕꯗꯤ ꯌꯥꯗꯦ ꯑꯩꯅ ꯂꯧꯔꯤꯕ ꯁꯟꯊꯤꯗꯣ ꯆꯔꯨ ꯌꯥꯝ ꯌꯥꯎꯋꯦꯕ ꯑꯗꯨꯅ ꯑꯣꯏꯕ ꯖꯥꯠꯂ ꯈꯪꯗꯦ ꯁꯥꯠꯂꯦ ꯑꯩꯁꯦ ꯃꯤ ꯃꯌꯨꯝ ꯆꯠꯄꯒ ꯌꯥꯗꯦ ꯐꯤ ꯂꯩꯕ ꯆꯠꯄꯅꯦꯕ ꯔꯥꯅꯤ ꯐꯤ ꯂꯪꯊꯕꯥꯜ ꯑꯁꯣꯝ ꯅꯥꯀꯟꯗ ꯃꯣꯏꯒꯤ ꯍꯧꯔꯒ ꯐꯖꯅ ꯁꯥꯠꯂꯝꯃꯦꯕ ꯑꯗꯨꯗ ꯑꯩꯅ ꯃꯔꯨ ꯈꯔ ꯍꯦꯜꯂꯛꯄꯅꯦ ꯑꯩꯈꯣꯏꯒꯤꯕꯨꯗꯤ ꯅꯍꯥꯟꯋꯥꯏ ꯍꯧꯔꯝꯃꯦ ꯑꯗꯣ ꯁꯤꯈ꯭ꯔꯕ ꯑꯗꯨꯗ ꯑꯩꯅ ꯁꯨꯝ ꯅꯨꯡꯉꯥꯏꯇꯕꯗꯣ ꯑꯩꯈꯣꯏ ꯃꯥꯅꯁꯨ ꯌꯥꯝ ꯄꯥꯝꯖꯅ ꯊꯥꯕꯅꯤꯅ ꯑꯩꯅꯁꯤꯗ ꯊꯥꯖꯤꯜꯂꯦ ꯒꯝꯂꯥꯁꯤꯗ ꯑꯗꯨꯒ ꯑꯩꯅ ꯁꯤꯒꯤ ꯀꯩꯅꯣꯁꯦ ꯁꯤꯒꯤ ꯋꯥꯁꯦ ꯋꯥ ꯃꯆꯥꯗꯨꯅꯦꯕ ꯑꯗꯨꯒꯤꯗꯣ ꯃꯇꯣꯟꯁꯤꯃ ꯌꯨꯡꯁꯤꯟꯕꯤꯔꯦ ꯀꯥꯍꯜꯂꯒ ꯐꯖꯅ ꯁꯥꯠꯍꯟꯒꯦꯅ ꯑꯗꯣ ꯃꯣꯏꯁꯦ ꯆꯍꯤ ꯑꯄꯔꯥꯖꯤꯇꯁꯦ ꯆꯍꯤ 4-5 ꯑꯗꯨꯝ ꯍꯤꯡꯉꯦ ꯐꯨꯛꯇꯠꯄꯤꯗ꯭ꯔꯗꯤꯕꯀꯣ ꯐꯖꯅ ꯃꯅꯥꯁꯦ ꯂꯣꯏ ꯀꯦꯟꯈ꯭ꯔꯅꯤꯗꯅ ꯑꯗꯨꯒ ꯃꯔꯤꯗꯣ ꯑꯗꯨꯝ ꯊꯝꯕꯤꯕ ꯃꯥꯒꯤ ꯃꯇꯝꯗꯨꯗ ꯑꯗꯨꯝ ꯆꯣꯡꯈꯠꯂꯒ ꯑꯗꯨꯝ ꯍꯤꯡꯖꯩ